ꯑꯥꯀꯥꯁꯕꯥꯅꯤ ꯏꯝꯐꯥꯜ, ꯋꯥꯍꯦꯡꯕꯝ ꯔꯥꯖꯦꯁꯅ ꯄꯥꯎ ꯄꯥꯖꯔꯤ꯫ 21ꯁꯨꯕ Governor's Cup State Level Fencing Championship ꯉꯁꯤ ꯔꯥꯖ꯭ꯌꯄꯥꯜ ꯑꯖꯌ ꯀꯨꯃꯥꯔ ꯚꯜꯂꯥꯅ ꯍꯧꯗꯣꯛꯈ꯭ꯔꯦ꯫ ꯊꯥ ꯑꯁꯤꯒꯤ 31 ꯐꯥꯎꯕ ꯆꯠꯊꯒꯗꯕ ꯆꯦꯝꯄꯤꯌꯟꯁꯤꯞ ꯍꯧꯗꯣꯛꯄꯒꯤ ꯊꯧꯔꯝ ꯏꯝꯐꯥꯜꯒꯤ ꯇꯥꯛꯌꯦꯜꯄꯥꯠꯇ ꯂꯩꯕ ꯁꯥꯏ NERCꯒꯤ ꯏꯟꯗꯣꯔ ꯁ꯭ꯇꯦꯗꯤꯌꯝꯗ ꯄꯥꯡꯊꯣꯛꯈꯤ꯫ ꯍꯧꯗꯣꯛꯄꯒꯤ ꯊꯧꯔꯝꯗ ꯋꯥ ꯉꯥꯡꯂꯗꯨꯅ ꯔꯥꯖ꯭ꯌꯄꯥꯜ ꯑꯖꯌ ꯀꯨꯃꯥꯔ ꯚꯜꯂꯥꯅ ꯍꯥꯏ, ꯍꯟꯗꯛꯇ ꯒꯨꯖꯔꯥꯠꯀꯤ ꯑꯍꯃꯦꯗꯕꯥꯗꯇ ꯄꯥꯡꯊꯣꯛꯈꯤꯕ ꯀꯃꯟꯋꯦꯜꯊ ꯋꯦꯠꯂꯤꯐꯇꯤꯡ ꯆꯦꯝꯄꯤꯌꯟꯁꯤꯞꯇ ꯁꯥꯏꯈꯣꯝ ꯃꯤꯔꯥꯕꯥꯏ ꯆꯅꯨ ꯑꯃꯁꯨꯡ ꯆꯅꯝꯕꯝ ꯔꯤꯁꯤꯀꯥꯟꯇꯅ ꯁꯅꯥꯒꯤ ꯇꯀꯃꯥꯟ ꯑꯃꯁꯨꯡ ꯕꯤꯗ꯭ꯌꯥꯔꯥꯅꯤ ꯗꯦꯕꯤꯅ ꯂꯨꯄꯥꯒꯤ ꯇꯀꯃꯥꯟ ꯂꯧꯔꯛꯈꯤꯕ ꯑꯁꯤꯅ ꯃꯅꯤꯄꯨꯔ ꯑꯁꯤ ꯁꯥꯟꯅ ꯈꯣꯠꯅꯕꯒꯤ ꯂꯝꯗ ꯍꯩꯊꯣꯏ ꯁꯤꯡꯊꯣꯏꯕ ꯔꯥꯖ꯭ꯌ ꯑꯃꯅꯤ ꯍꯥꯏꯕꯒꯤ ꯂꯥꯔꯕ ꯈꯨꯗꯝꯅꯤ꯫ ꯃꯍꯥꯛꯅ ꯍꯥꯏ, ꯔꯥꯖ꯭ꯌ ꯑꯁꯤꯒꯤ ꯅꯍꯥꯁꯤꯡꯅ ꯃꯇꯝ ꯄꯨꯝꯕꯗ ꯊꯕꯛ ꯈꯨꯗꯤꯡꯃꯛ ꯑꯣꯏꯊꯣꯛꯇꯕ ꯂꯩꯇꯦ ꯍꯥꯏꯕꯗꯨ ꯎꯠꯄꯒ ꯂꯣꯏꯅꯅ ꯑꯟꯇꯔꯖꯥꯇꯤꯒꯤ ꯆꯥꯡꯗꯝꯅꯕꯁꯤꯡꯗ ꯚꯥꯔꯠꯀꯤ ꯃꯍꯨꯠ ꯁꯤꯜꯂꯤ꯫ ꯁꯥꯟꯅꯔꯣꯏꯁꯤꯡꯅ ꯃꯥꯏ ꯄꯥꯛꯅꯕ ꯍꯣꯠꯅꯕꯗ ꯏꯃꯨꯡ ꯃꯅꯨꯡꯒꯤ ꯆꯥꯎꯔꯕ ꯗꯥꯏꯇ ꯂꯧꯔꯤ꯫ ꯃꯅꯤꯄꯨꯔ ꯕꯤꯙꯥꯟ ꯁꯚꯥꯒꯤ ꯑꯙ꯭ꯌꯛꯁ ꯊꯣꯛꯆꯣꯝ ꯁꯇ꯭ꯌꯕ꯭ꯔꯇꯅ ꯍꯥꯏꯔꯤ, ꯔꯥꯖ꯭ꯌ ꯑꯁꯤꯗ ꯑꯊꯨꯕ ꯃꯇꯝꯗ ꯄꯣꯄꯨꯂꯔ ꯒꯣꯚꯔꯟꯃꯦꯟꯠ ꯑꯃ ꯁꯣꯏꯗꯅ ꯂꯥꯛꯂꯒꯅꯤ, ꯑꯗꯨꯕꯨ ꯆꯞ ꯆꯥꯕ ꯃꯇꯝꯗꯤ ꯍꯥꯏꯕ ꯉꯝꯗ꯭ꯔꯦ꯫ ꯃꯍꯥꯛꯅ ꯍꯥꯏ, ꯀꯦꯟꯗ꯭ꯔ ꯁꯔꯀꯥꯔꯒ ꯃꯔꯤ ꯂꯩꯅꯕꯁꯤꯡꯒ ꯋꯥꯔꯤ ꯁꯥꯟꯅꯔꯤꯕ ꯑꯁꯤꯒꯤ ꯌꯦꯡꯂꯒ ꯐ꯭ꯔꯤ ꯃꯨꯚꯃꯦꯟꯠ ꯑꯊꯨꯕ ꯃꯇꯝꯗ ꯌꯥꯔꯕ ꯌꯥꯏ ꯍꯥꯏꯅ ꯈꯜꯂꯤ꯫ ꯏꯝꯐꯥꯜ ꯏꯁ ꯖꯤꯂꯥꯒꯤ ꯚꯩꯒ꯭ꯌꯕꯇꯤ ꯂꯩꯀꯥꯏꯗ ꯂꯩꯕ ꯃꯍꯥꯛꯀꯤ ꯃꯌꯨꯝꯗ ꯄꯥꯡꯊꯣꯛꯄ ꯁꯥꯟꯅꯔꯣꯏꯁꯤꯡꯒꯤ ꯐꯤꯔꯣꯜ ꯌꯦꯟꯊꯣꯛꯄꯒꯤ ꯊꯧꯔꯝꯗ ꯄꯥꯎꯃꯤꯁꯤꯡꯅ ꯍꯪꯕ ꯋꯥꯍꯪꯒꯤ ꯄꯥꯎꯈꯨꯝꯗ ꯑꯙ꯭ꯌꯛꯁꯅ ꯍꯥꯏ, ꯏꯟꯇꯔꯅꯦꯜꯂꯤ ꯗꯤꯁꯄ꯭ꯂꯦꯁ ꯄꯥꯔꯁꯟ, IDPꯁꯤꯡ ꯃꯁꯥ ꯃꯁꯥꯒꯤ ꯃꯌꯨꯝꯗ ꯍꯜꯍꯟꯅꯕ ꯁꯔꯀꯥꯔꯅ ꯂꯧꯈꯠꯂꯤꯕ ꯊꯧꯔꯥꯡ ꯑꯁꯤ ꯃꯥꯏ ꯄꯥꯛꯀꯅꯤ ꯍꯥꯏꯅ ꯈꯜꯂꯤ꯫ ꯃꯍꯥꯛꯅ ꯍꯥꯏ, ꯃꯈꯣꯏꯁꯤꯡ ꯑꯁꯤ ꯃꯁꯥ ꯃꯁꯥꯒꯤ ꯌꯨꯝꯗ ꯍꯟꯖꯤꯜꯂꯕ ꯃꯇꯝꯗꯇ ꯔꯥꯖ꯭ꯌ ꯑꯁꯤꯗ ꯁꯥꯟꯇꯤ ꯍꯟꯖꯤꯜꯂꯦ ꯍꯥꯏꯅ ꯂꯧꯒꯅꯤ꯫ ꯔꯥꯖ꯭ꯌ ꯑꯁꯤꯗ ꯂꯩꯔꯤꯕ ꯔꯤꯖꯥꯔꯚ ꯐꯣꯔꯦꯁꯠꯁꯤꯡ ꯉꯥꯛ ꯁꯦꯟꯗꯨꯅ ꯊꯝꯅꯕ ꯄꯥꯟꯗꯝꯗ ꯅꯣꯡꯃꯥꯏꯆꯤꯡ ꯔꯤꯖꯥꯔꯚ ꯐꯣꯔꯦꯁꯠꯀꯤ ꯃꯈꯥꯗ ꯂꯩꯕ ꯀꯥꯂꯤꯀꯥꯗ ꯑꯥꯏꯟ ꯀꯥꯏꯅ ꯂꯝ ꯈꯣꯞꯆꯤꯟꯕꯁꯤꯡ ꯇꯛꯊꯣꯛꯄꯒꯤ ꯊꯕꯛ ꯑꯃ ꯆꯠꯊꯈ꯭ꯔꯦ꯫ Central Forest Division Range Forest Officer ꯅꯣꯡꯃꯥꯏꯆꯤꯡ range S Robertson ꯁꯤꯡꯒꯤ ꯃꯤꯠꯌꯦꯡ ꯃꯈꯥꯗ ꯗ꯭ꯔꯥꯏꯚ ꯑꯗꯨ ꯆꯠꯊꯈꯤꯕꯅꯤ꯫ ꯐꯣꯔꯦꯁꯠ ꯕꯤꯚꯥꯒꯅ ꯎꯃꯪꯒꯤ ꯂꯝꯁꯤꯡꯗ ꯑꯥꯏꯟ ꯀꯥꯏꯅ ꯈꯣꯞꯆꯤꯜꯂꯛꯄꯁꯤꯡ ꯇꯛꯊꯣꯛꯄ ꯑꯃꯁꯨꯡ ꯎꯃꯪꯁꯤꯡ ꯇꯨꯡꯒꯤ ꯃꯤꯔꯣꯜꯒꯤꯗꯃꯛ ꯉꯥꯛꯇꯨꯅ ꯊꯝꯕ ꯍꯥꯏꯕꯁꯤ ꯕꯤꯚꯥꯒ ꯑꯁꯤꯒꯤ ꯇꯧꯐꯗ꯭ꯔꯕ ꯊꯕꯛꯅꯤ ꯍꯥꯏꯔꯤ꯫ ꯄ꯭ꯔꯙꯥꯟ ꯃꯟꯇ꯭ꯔꯤ Formalisation of Micro Food Processing Schemeꯒꯤ ꯃꯈꯥꯗ Manipur State Rural Livelihood Mission ꯊꯧꯕꯥꯜꯅ self help group member 41ꯗ ꯁꯦꯜ ꯑꯣꯏꯅ ꯂꯨꯄꯥ ꯂꯥꯈ 16,40,000 ꯔꯣꯝ ꯌꯦꯟꯊꯣꯛꯈ꯭ꯔꯦ꯫ ꯖꯤꯂꯥ ꯑꯁꯤꯒꯤ ꯗꯤꯄꯨꯇꯤ ꯀꯃꯤꯁꯅꯔ ꯍꯅꯥ ꯀꯥꯃꯩꯅ ꯕꯦꯅꯤꯐꯤꯁꯔꯤ ꯑꯃꯃꯝꯗ ꯂꯨꯄꯥ 40,000 40,000 ꯈꯨꯠꯁꯤꯟꯅꯈꯤ꯫ ꯔꯥꯖ꯭ꯌꯒꯤ ꯚꯦꯇꯤꯅꯔꯤ ꯑꯃꯁꯨꯡ ꯑꯦꯅꯤꯃꯦꯜ ꯍꯁꯕꯦꯟꯗ꯭ꯔꯤ ꯁꯔꯚꯤꯁꯦꯁꯅ ꯆꯂꯥꯏꯕ ꯂꯤꯀ꯭ꯋꯤꯗ ꯅꯥꯏꯇ꯭ꯔꯣꯖꯦꯟ ꯄ꯭ꯂꯥꯟꯠ ꯑꯁꯤ ꯔꯥꯖ꯭ꯌ ꯑꯁꯤꯗ ꯂꯤꯀ꯭ꯋꯤꯗ ꯅꯥꯏꯇ꯭ꯔꯣꯖꯦꯟ ꯄꯨꯊꯣꯛꯄ ꯑꯃꯠꯇ ꯉꯥꯏꯔꯕ ꯄ꯭ꯂꯥꯟꯠꯅꯤ꯫ ꯃꯁꯤꯗꯒꯤ ꯄꯨꯊꯣꯔꯛꯄ ꯂꯤꯀ꯭ꯋꯤꯗ ꯅꯥꯏꯇ꯭ꯔꯣꯖꯦꯟꯁꯤꯡꯅ ꯑꯥꯔꯇꯤꯐꯤꯁꯤꯌꯦꯜ ꯏꯟꯁꯦꯃꯤꯅꯦꯁꯟꯒꯤꯗꯃꯛ ꯐ꯭ꯔꯣꯖꯟ ꯁꯤꯃꯦꯟꯁꯤꯡ ꯇꯨꯡꯁꯤꯟꯗꯨꯅ ꯊꯝꯂꯤ꯫ ꯑꯗꯨꯝ ꯑꯣꯏꯅꯃꯛ, ꯆꯍꯤ ꯑꯁꯤꯒꯤ ꯃꯦ 29ꯗꯒꯤ ꯄꯣꯔꯣꯝꯄꯥꯠꯇ ꯂꯩꯕ ICDPꯒꯤ ꯄ꯭ꯔꯣꯖꯦꯛ ꯑꯣꯐꯤꯁꯔꯒꯤ ꯑꯣꯐꯤꯁ ꯑꯁꯤ ꯃꯇꯝ ꯀꯨꯏꯅ ꯏꯁꯤꯡ ꯊꯨꯝꯖꯤꯟꯈꯤꯕꯅ ꯄ꯭ꯂꯥꯟꯠ ꯑꯁꯤ ꯃꯇꯝ ꯈꯔ ꯃꯊꯧ ꯇꯧꯔꯨꯗ꯭ꯔꯦ꯫ ꯑꯗꯨꯝ ꯑꯣꯏꯅꯃꯛ, ꯊꯥ ꯑꯁꯤꯒꯤ 21ꯗꯒꯤ ꯁꯦꯝꯖꯤꯜꯂꯕ ꯃꯇꯨꯡ ꯂꯤꯀ꯭ꯋꯤꯗ ꯅꯥꯏꯇ꯭ꯔꯣꯖꯦꯟ ꯐꯪꯍꯟꯕ ꯍꯧꯔꯦ꯫ ꯃꯁꯤꯒꯤ ꯃꯊꯛꯇ ꯕꯤꯚꯥꯒ ꯑꯁꯤꯅ ꯅꯦꯁꯅꯦꯜ ꯏꯟꯐꯣꯔꯃꯦꯇꯤꯛꯁ ꯁꯦꯟꯇꯔ, NIC, Manipur ꯁꯦꯟꯇꯔꯒ ꯈꯨꯠꯁꯝꯅꯔꯒ artificial ꯏꯟꯁꯦꯃꯤꯅꯦꯁꯟ mobile application ꯁꯦꯝꯒꯠꯄꯒꯤ ꯊꯕꯛ ꯆꯠꯊꯔꯤ꯫ ꯍꯥꯏ ꯀꯣꯔꯠ ꯑꯣꯐ ꯃꯅꯤꯄꯨꯔꯒꯤ ꯆꯤꯐ ꯖꯁꯇꯤꯁ, ꯖꯁꯇꯤꯁ K ꯁꯣꯃꯥꯁꯦꯈꯔꯅ ꯉꯁꯤ ꯍꯥꯏ ꯀꯣꯔꯠ ꯑꯣꯐ ꯃꯅꯤꯄꯨꯔ ꯀꯝꯄ꯭ꯂꯦꯛꯁꯇ ꯀꯦꯝꯄꯁ ꯋꯥꯏꯐꯥꯏ ꯑꯃꯁꯨꯡ ꯇꯨꯔ ꯄ꯭ꯔꯣꯒ꯭ꯔꯥꯝ ꯃꯦꯅꯦꯖꯃꯦꯟꯠ ꯁꯤꯁꯇꯦꯝ ꯍꯧꯗꯣꯛꯈ꯭ꯔꯦ꯫ ꯊꯧꯔꯝ ꯑꯗꯨꯗ ꯋꯥ ꯉꯥꯡꯕꯗ ꯖꯁꯇꯤꯁ ꯁꯣꯃꯥꯁꯦꯈꯔꯅ ꯍꯥꯏ, ꯏꯟꯐꯣꯔꯃꯦꯁꯟ ꯇꯦꯛꯅꯣꯂꯣꯖꯤ ꯆꯥꯎꯈꯠꯂꯛꯂꯤꯕ ꯑꯁꯤꯒꯤ ꯈꯨꯗꯣꯡꯆꯥꯕꯁꯤꯡ ꯂꯧꯅꯕ ꯍꯣꯠꯅꯒꯗꯕꯅꯤ꯫ ꯃꯍꯥꯛꯅ ꯍꯥꯏ, ꯍꯥꯏ ꯀꯣꯔꯠ ꯑꯣꯐ ꯃꯅꯤꯄꯨꯔꯗ mini data centre, e-office, paperless court, video conferencing ꯇꯧꯕꯅꯆꯤꯡꯕ ꯊꯧꯔꯥꯡꯁꯤꯡ ꯄꯥꯏꯈꯠꯂꯤ꯫ Regional Institute of Medical Sciences, RIMS, ꯏꯝꯐꯥꯜꯒꯤ ꯗꯦꯟꯇꯦꯜ ꯀꯣꯂꯦꯖꯅ ꯉꯁꯤ ꯀꯣꯂꯦꯖ ꯑꯁꯤꯒꯤ ꯑꯦꯛꯖꯥꯃꯤꯅꯦꯁꯟ ꯍꯣꯜꯗ ꯐꯦꯂꯤꯁꯤꯇꯦꯁꯟ ꯄ꯭ꯔꯣꯒ꯭ꯔꯥꯝ ꯑꯃ ꯄꯥꯡꯊꯣꯛꯈ꯭ꯔꯦ꯫ ꯊꯧꯔꯝ ꯑꯁꯤ ꯃꯔꯨꯑꯣꯏꯅ ꯋꯥꯔꯜꯗ ꯑꯣꯔꯦꯜ ꯍꯦꯜꯊ ꯗꯦ 2023-24 ꯑꯃꯁꯨꯡ 2025ꯗ ꯖꯥꯇꯤꯒꯤ ꯑꯣꯏꯅ ꯃꯅꯥ ꯐꯪꯂꯛꯈꯤꯕ ꯑꯗꯨꯕꯨ ꯊꯥꯒꯠꯄ ꯐꯣꯡꯗꯣꯛꯇꯨꯅ ꯄꯥꯡꯊꯣꯛꯄꯅꯤ꯫ ꯃꯊꯪ ꯊꯥꯗ ꯄꯥꯡꯊꯣꯛꯀꯗꯧꯔꯤꯕ ꯋꯥꯔꯜꯗ ꯄꯦꯔꯥ ꯑꯦꯊꯂꯦꯇꯤꯛꯁ ꯆꯦꯝꯄꯤꯌꯟꯁꯤꯞꯀꯤꯗꯃꯛ ꯃꯤꯑꯣꯏ 73ꯅ ꯁꯥꯕ ꯚꯥꯔꯠꯀꯤ ꯁ꯭ꯀ꯭ꯋꯥꯗ ꯂꯥꯎꯊꯣꯛꯈ꯭ꯔꯦ꯫ ꯆꯦꯝꯄꯤꯌꯟꯁꯤꯞ ꯑꯁꯤ ꯁꯦꯞꯇꯦꯝꯕꯔ 27ꯇꯒꯤ ꯑꯣꯛꯇꯣꯕꯔ 5 ꯐꯥꯎꯕ ꯅꯩ ꯗꯤꯜꯂꯤꯒꯤ ꯖꯋꯥꯍꯔꯂꯥꯜ ꯅꯦꯍꯔꯨ ꯁ꯭ꯇꯦꯗꯤꯌꯝꯗ ꯄꯥꯡꯊꯣꯛꯀꯅꯤ꯫ ꯄ꯭ꯔꯙꯥꯟ ꯃꯟꯇ꯭ꯔꯤ ꯖꯟ ꯙꯟ ꯌꯣꯖꯅꯥ ꯉꯁꯤ ꯆꯍꯤ 11 ꯃꯄꯨꯡ ꯐꯥꯔꯦ꯫ ꯏꯪ ꯀꯨꯝꯖꯥ 2024ꯒꯤ ꯑꯣꯒꯁ 15ꯗ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯂꯥꯜ ꯀꯤꯂꯥꯒꯤ ꯐꯝꯕꯥꯛꯇꯒꯤ ꯂꯥꯎꯊꯣꯛꯈꯤꯕ ꯌꯣꯖꯅꯥ ꯑꯁꯤ ꯃꯥꯂꯦꯝꯒꯤ ꯑꯣꯏꯅ ꯐꯥꯏꯅꯥꯟꯁꯤꯌꯦꯜ ꯏꯟꯀ꯭ꯂꯨꯖꯟꯒꯤ ꯈ꯭ꯋꯥꯏꯗꯒꯤ ꯆꯥꯎꯔꯕ ꯊꯧꯔꯥꯡꯅꯤ꯫ ꯏꯪ ꯀꯨꯝꯖꯥ 2015ꯒꯤ ꯑꯣꯒꯁ 28ꯗ ꯌꯣꯖꯅꯥ ꯑꯗꯨ ꯍꯧꯗꯣꯛꯂꯗꯨꯅ ꯄ꯭ꯔꯙꯥꯟ ꯃꯟꯇ꯭ꯔꯤꯅ ꯃꯗꯨ ꯂꯥꯏꯔꯕꯁꯤꯡꯕꯨ ꯑꯋꯥ ꯑꯅꯥ ꯃꯔꯛꯇꯒꯤ ꯅꯤꯡꯇꯝꯍꯟꯅꯕꯒꯤ ꯀꯨꯝꯃꯩꯅꯤ ꯍꯥꯏꯅ ꯁꯤꯡꯊꯥꯈꯤ꯫ ꯄ꯭ꯔꯙꯥꯟ ꯃꯟꯇ꯭ꯔꯤ ꯖꯟ ꯙꯟ ꯌꯣꯖꯅꯥ ꯑꯁꯤ ꯐꯥꯏꯅꯥꯟꯁꯤꯌꯦꯜ ꯏꯟꯀ꯭ꯂꯨꯖꯟꯒꯤ ꯅꯦꯁꯅꯦꯜ ꯃꯤꯁꯟ ꯑꯃꯅꯤ꯫ ꯃꯁꯤꯅ ꯂꯩꯕꯥꯛ ꯑꯁꯤꯒꯤ ꯏꯅꯨꯡ ꯄꯨꯝꯅꯃꯛꯇ ꯕꯦꯡꯀꯤꯡ ꯁꯔꯚꯤꯁ ꯐꯪꯍꯟꯅꯕ ꯑꯃꯗꯤ ꯃꯤꯄꯨꯝ ꯈꯨꯗꯤꯡꯃꯛ ꯁꯦꯜ ꯊꯨꯝꯒꯤ ꯐꯤꯕꯝ ꯐꯒꯠꯍꯟꯅꯕ ꯑꯄꯨꯟꯕ ꯈꯣꯡꯖꯪ ꯑꯃ ꯆꯪꯁꯤꯜꯂꯤ꯫ ꯁꯣꯁꯤꯌꯦꯜ ꯃꯦꯗꯤꯌꯥꯗ ꯊꯥꯒꯠꯄ ꯋꯥꯔꯣꯜ ꯑꯃꯗ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯌꯣꯖꯅꯥ ꯑꯁꯤꯒꯤ ꯃꯔꯝꯗ ꯄꯜꯂꯗꯨꯅ ꯀꯔꯝꯅ ꯁ꯭ꯀꯤꯝ ꯑꯁꯤꯅ ꯚꯥꯔꯠ ꯁꯤꯟ ꯊꯨꯡꯕꯗ ꯃꯤꯌꯥꯝꯒꯤ ꯄꯨꯟꯁꯤ ꯃꯍꯤꯡꯗ ꯑꯑꯣꯟꯕ ꯄꯨꯔꯛꯄꯒꯦ ꯍꯥꯏꯕꯗꯨ ꯐꯣꯡꯗꯣꯛꯈꯤ꯫ ꯅꯨꯃꯤꯠ ꯑꯁꯤꯒ ꯃꯔꯤ ꯂꯩꯅꯅ ꯄꯤꯕ ꯄꯥꯎꯖꯦꯜ ꯑꯃꯗ ꯀꯦꯟꯗ꯭ꯔꯒꯤ ꯁꯦꯜ ꯊꯨꯝ ꯃꯟꯇ꯭ꯔꯤ ꯅꯤꯔꯃꯂꯥ ꯁꯤꯇꯥꯔꯥꯃꯟ ꯍꯥꯏ, PM ꯖꯟ ꯙꯟ ꯌꯣꯖꯅꯥ ꯑꯁꯤ ꯗꯥꯏꯔꯦꯛ ꯕꯦꯅꯤꯐꯤꯠ ꯇ꯭ꯔꯥꯟꯁꯐꯔ ꯁꯤꯖꯤꯟꯅꯗꯨꯅ ꯇꯣꯉꯥꯟ ꯇꯣꯉꯥꯟꯕ ꯁ꯭ꯀꯤꯝꯁꯤꯡꯒꯤ ꯃꯇꯥꯡꯗ ꯕꯦꯅꯤꯐꯤꯁꯔꯤꯁꯤꯡꯗ ꯈꯨꯗꯣꯡꯆꯥꯕ ꯄꯤꯔꯤꯕ ꯃꯔꯨꯑꯣꯏꯕ ꯆꯦꯅꯦꯜ ꯑꯃꯅꯤ꯫ ꯄꯥꯎ ꯂꯣꯏꯖꯔꯦ꯫